I am so sorry everyone. ꯑꯩ ꯔꯤꯜꯁ ꯑꯃ ꯑꯞꯂꯣꯗ ꯇꯧꯔꯝꯕꯅꯤ꯫ ꯑꯩ ꯁꯤ ꯈꯪꯒ꯭ꯔꯥꯎ ꯁꯦꯠꯇꯅ ꯚꯤꯗꯤꯑꯣ ꯁꯦꯝꯂꯦ, ꯑꯗꯨꯗ ꯑꯞꯂꯣꯗ ꯇꯧꯔꯦ꯫ ꯀꯣꯃꯦꯟ, ꯅꯦꯒꯦꯇꯤꯚ ꯀꯣꯃꯦꯟ ꯇꯧꯔꯦ꯫ ꯃꯅꯤꯄꯨꯔꯤ ꯗ꯭ꯔꯦꯁꯕꯨ ꯗꯤꯁꯔꯦꯁꯄꯦꯛ ꯇꯧꯏ, ꯇ꯭ꯔꯦꯗꯤꯁꯅꯦꯜ ꯗ꯭ꯔꯦꯁꯕꯨ ꯏꯖꯠ ꯊꯝꯗꯦ ꯍꯥꯏꯅ ꯃꯌꯥꯝ ꯍꯥꯏ꯫ ꯑꯩ ꯑꯗꯨ ꯋꯥꯔꯤ ꯀ꯭ꯂꯤꯌꯥꯔ ꯇꯧꯅꯤꯡꯉꯤꯁꯦ, ꯒꯥꯏꯁ꯫ 1 ꯌꯔꯒꯤ ꯃꯃꯥꯡꯗ ꯅꯨꯄꯤ ꯑꯃ ꯂꯥꯛꯑꯦ꯫ ꯅꯨꯄꯤꯒꯤ ꯃꯃꯤꯡ ꯖꯤꯅꯥ ꯀꯧꯏ꯫ ꯁꯤ ꯅꯨꯄꯤꯅ ꯑꯍꯨꯝꯈꯛ ꯈꯪꯒ꯭ꯔꯥꯎ ꯄꯤꯔꯝꯃꯤꯕ, ꯁꯨꯃꯥꯏꯅ ꯈꯪꯒ꯭ꯔꯥꯎ꯫ ꯍꯥꯏꯔꯝꯃꯤꯕ, "ꯑꯦꯂꯤꯁ, ꯅꯪꯒꯤ ꯁꯣꯁꯤꯌꯦꯜ ꯃꯤꯗꯤꯌꯥꯗ ꯌꯥꯝꯅ ꯚꯤꯗꯤꯑꯣꯗ ꯚ꯭ꯌꯨꯁ ꯆꯠꯂꯤ ꯅꯪꯒꯤ, ꯍꯥꯏꯗꯤ ꯑꯩꯅ ꯇꯧꯕ ꯗꯤꯖꯥꯏꯟꯅꯤ, ꯃꯅꯤꯄꯨꯔꯤ ꯐꯅꯦꯛꯄꯨ ꯈꯪꯒ꯭ꯔꯥꯎꯗ ꯀꯟꯚꯔꯠ ꯇꯧꯔꯦ, ꯅꯪ ꯁ꯭ꯄꯣꯟꯁꯔ ꯇꯧꯕꯤꯌꯨ" ꯍꯥꯏꯅ꯫ ꯑꯩꯅ ꯈꯜꯂꯦ, "ꯑꯣꯀꯦ, ꯇꯧꯕꯤꯅꯤ, ꯅꯪ ꯊꯝꯃꯨ" ꯍꯥꯏꯅ꯫ ꯃꯥ ꯊꯝꯗꯅ ꯆꯠꯈ꯭ꯔꯦ꯫ ꯑꯩꯅꯁꯨ ꯈꯜꯂꯤꯁꯦ ꯀꯣꯟꯅ ꯇꯧꯕꯤꯅꯤ ꯍꯥꯏꯅ ꯑꯩ ꯄꯨꯔꯥ ꯀꯥꯎꯔꯦ꯫ ꯉꯔꯥꯡ ꯑꯩ ꯚꯤꯗꯤꯑꯣ ꯁꯦꯝꯒꯅꯤ ꯍꯥꯏꯅ ꯇꯧꯕꯗ ꯐꯅꯦꯛ ꯊꯤꯔꯝꯕꯅꯤ꯫ ꯑꯗꯨ ꯐꯅꯦꯛ ꯊꯤꯔꯝꯕꯗ ꯑꯩ ꯁꯤ ꯐꯅꯦꯛꯁꯦ ꯐꯪꯉꯦ꯫ ꯖꯤꯅꯥ ꯍꯥꯏꯕ ꯅꯨꯄꯤꯁꯦ ꯃꯅꯤꯄꯨꯔꯤ ꯅꯨꯄꯤꯅꯤꯗꯅ ꯃꯥꯁꯨ꯫ ꯃꯥꯅ ꯇꯧꯕ ꯗꯤꯖꯥꯏꯟꯅꯤ꯫ ꯍꯥꯏꯗꯤ ꯑꯇꯣꯞꯄ ꯃꯤꯁꯨ ꯁꯦꯠꯂꯤ ꯃꯥꯜꯂꯦ꯫ ꯑꯗꯨꯒ ꯍꯥꯏꯗꯤ ꯁꯨꯃꯥꯏꯅ ꯈꯪꯒ꯭ꯔꯥꯎꯁꯨ ꯊꯣꯛꯏ ꯃꯥꯜꯂꯦ ꯍꯥꯏꯅ ꯑꯩꯅꯁꯨ ꯈꯪꯗꯕꯗ ꯑꯩꯁꯨ ꯁꯨꯃꯥꯏꯅ ꯚꯤꯗꯤꯑꯣ ꯁꯦꯝꯃꯦ꯫ ꯒꯥꯏꯁ, ꯑꯩ ꯃꯅꯤꯄꯨꯔꯤ ꯗ꯭ꯔꯦꯁꯄꯨ ꯌꯥꯝꯅ ꯔꯦꯁꯄꯦꯛ ꯇꯧꯏ, ꯃꯌꯥꯝꯅꯁꯨ ꯈꯪꯉꯤ꯫ ꯑꯩ ꯑꯦꯕ꯭ꯔꯤ ꯚꯤꯗꯤꯑꯣꯗ ꯃꯅꯤꯄꯨꯔꯤ ꯇ꯭ꯔꯦꯗꯤꯁꯅꯦꯜ ꯗ꯭ꯔꯦꯁꯅ ꯁꯦꯠꯂꯤ꯫ ꯑꯩ ꯑꯂꯥꯜꯕ ꯑꯗꯨꯅꯤꯁꯦ, ꯑꯩ ꯃꯤꯁꯇꯦꯛꯅꯤ ꯁꯤ, ꯑꯩ ꯈꯪꯗꯕꯗ ꯑꯩꯒꯤ ꯑꯂꯥꯜꯕꯅꯤ꯫ ꯑꯩ ꯑꯦꯛꯁꯦꯞ ꯇꯧꯔꯦ꯫ ꯍꯥꯏꯗꯤ ꯑꯩꯅꯁꯨ ꯁꯨꯃꯥꯏ ꯁꯦꯠꯄꯒꯤ ꯃꯃꯥꯡꯗ ꯑꯩꯁꯨ ꯔꯤꯁꯔꯆ ꯇꯧꯕ ꯃꯊꯧ ꯇꯥꯏ꯫ ꯀꯩꯁꯨꯝ ꯑꯣꯚꯔ ꯁ꯭ꯃꯥꯔꯠ ꯑꯣꯏꯕꯗ ꯁꯨꯃꯥꯏ ꯁꯦꯠꯂꯦ, ꯑꯗꯨꯗ ꯍꯧꯖꯤꯛ ꯌꯦꯡꯉꯨ, ꯑꯩ ꯀꯌꯥꯝ ꯑꯆꯧꯕ ꯑꯂꯥꯜꯕ ꯊꯕꯛ ꯑꯃ ꯇꯧꯈꯔꯦ꯫ ꯑꯗꯨꯒꯤ ꯃꯌꯥꯝꯒꯤ ꯃꯃꯥꯡꯗ ꯑꯩ ꯁꯣꯔꯤ ꯍꯥꯏꯅꯤꯡꯉꯤ꯫ ꯃꯌꯥꯝ ꯑꯩꯕꯨ ꯃꯥꯐ ꯇꯧꯕꯤꯌꯨ꯫ ꯑꯗꯨꯒ ꯅꯦꯛꯁ ꯇꯥꯏꯝꯗꯤ ꯑꯩ ꯁꯨꯃꯥꯏꯅ ꯇꯧꯔꯔꯣꯏ꯫ ꯑꯗꯨꯒ ꯑꯩ ꯃꯅꯤꯄꯨꯔꯤ ꯗ꯭ꯔꯦꯁꯄꯨ ꯌꯥꯝ ꯔꯦꯁꯄꯦꯛ ꯇꯧꯏ꯫